ꯁꯤꯗ ꯂꯩꯖꯔꯦ ꯉꯁꯤꯒꯤ ꯁ꯭ꯄꯦꯁꯦꯜ꯫ ꯉꯥꯅꯨ ꯉꯧꯕ꯫ ꯆꯥ꯫ ꯐꯖꯩꯅꯦ꯫ ꯑꯣꯏꯅꯥꯅ ꯄꯤꯔꯦꯀꯣ꯫ ꯃꯦꯀꯞ ꯌꯥꯝ ꯍꯩꯌꯦ꯫ ꯑꯩꯒꯤ ꯊꯃꯣꯏꯒꯤꯅꯤ꯫ ꯐꯖꯔꯦ꯫ ꯐꯖꯅ ꯊꯝꯃꯨꯀꯣ, ꯑꯩꯒꯤ ꯊꯃꯣꯏꯒꯤ꯫ ꯑꯣꯔꯦꯟꯖꯀ ꯔꯦꯗ ꯑꯣꯏ ꯀꯩ ꯑꯣꯏ ꯇꯧꯕꯁꯤꯒ ꯆꯥꯟꯅꯩꯀꯣ꯫ ꯗ꯭ꯔꯦꯁ ꯃꯆꯨꯗꯁꯨ ꯐꯖꯗꯧ ꯃꯥꯜꯂꯦ꯫ ꯋꯥ, ꯈꯨꯐꯖꯗꯤ ꯂꯣꯏꯔꯦ꯫ ꯃꯁꯤꯡ ꯊꯤꯔꯝꯒꯅꯨꯀꯣ, ꯍꯣꯔꯦꯟ ꯑꯍꯤꯡ ꯂꯥꯛꯀꯦ꯫ ꯃꯌꯥꯝ, ꯁꯤꯒꯤꯁꯦ ꯀꯔꯤ ꯃꯥꯟꯕꯤꯒꯦ? ꯁꯤꯒꯤꯁꯦ ꯑꯩꯗꯤ ꯈꯣꯝꯊꯣꯛꯄꯤꯅꯦꯅ ꯍꯥꯏꯕꯅꯦ, ꯑꯗꯣ ꯅꯠꯇꯦꯅ ꯍꯥꯏꯔꯛꯑꯦꯕꯀꯣ꯫ ꯁꯤꯁꯦ ꯆꯦꯡꯒꯨꯝ ꯑꯉꯥꯡꯕꯤꯅꯦꯌꯦ, ꯑꯩꯈꯣꯏ ꯆꯦ ꯍꯣꯏꯅ ꯍꯥꯏꯕ꯫ ꯁꯤꯁꯦ ꯑꯩꯈꯣꯏꯅ ꯆꯤꯡꯗ ꯋꯥꯅ ꯀꯥꯔꯒ ꯑꯩꯈꯣꯏꯅ ꯉꯔꯥꯡꯁꯦ ꯍꯦꯛꯎꯕꯗꯤ ꯅꯠꯇ꯭ꯔꯦ꯫ ꯁꯤ ꯑꯃꯗꯤ ꯍꯥꯏꯗꯤ ꯆꯤꯡ ꯃꯥꯟ ꯀꯥ ꯌꯥꯗ꯭ꯔꯕꯅꯤꯅ ꯁꯤ ꯑꯃꯗꯤ ꯑꯩꯈꯣꯏꯅ ꯂꯩꯕꯅꯤ ꯍꯥꯏꯇꯥꯔꯦ꯫ ꯁꯤꯗꯤ ꯑꯩꯈꯣꯏ ꯌꯥꯏꯉꯪꯄꯣꯛꯄꯤ ꯀꯩꯊꯦꯜꯗꯒꯤ꯫ ꯆꯦꯡꯒꯨꯝ ꯑꯉꯥꯡꯕꯗꯤ ꯍꯥꯏꯔ ꯈꯪꯅꯤ, ꯑꯗꯨ ꯃꯆꯨꯗꯤ ꯑꯣꯔꯦꯟꯖ ꯑꯣꯏꯕ꯫ ꯍꯣꯏ, ꯆꯦꯡꯒꯨꯝ ꯑꯣꯔꯦꯟꯖ ꯄꯤ꯫ ꯃꯃꯤꯡ ꯂꯩꯗꯤ ꯂꯩ ꯍꯥꯏꯌꯦ ꯑꯇꯣꯞꯄ, ꯑꯗꯣ ꯈꯪꯗꯦ꯫ ꯃꯤ ꯈꯪꯕ ꯌꯥꯎꯔꯒꯗꯤ ꯑꯗꯨꯝ ꯍꯥꯏꯕꯤꯔꯝꯃꯣ꯫ ꯍꯣꯏ, ꯈꯪꯕ ꯌꯥꯎꯔꯗꯤ ꯀꯃꯦꯟ ꯁꯦꯛꯁꯟꯗ ꯍꯥꯏꯖꯟꯕꯤꯔꯝꯃꯣ꯫ ꯑꯗꯨꯒ ꯃꯁꯤ ꯉꯁꯤ ꯉꯧꯔꯒ ꯁꯤ ꯑꯃꯨꯛ ꯆꯥꯔꯛꯑꯒꯦ꯫ ꯂꯨꯄꯥ 100ꯒꯤ꯫ ꯔꯨꯄꯤꯁ 100ꯀꯤ꯫ ꯐꯨꯅꯅꯣ! ꯃꯆꯤꯟ ꯃꯅꯥꯎꯅꯕꯨ ꯐꯨꯅꯕ꯭ꯔꯣ? ꯑꯃꯅ ꯏꯁꯧ ꯀꯟꯅ ꯂꯥꯡꯉꯤ, ꯑꯃꯅ ꯀꯟꯅ ꯁꯥꯟꯅꯅꯤ꯫ ꯑꯗꯨꯗꯩꯗꯤ ꯐꯨꯖꯟꯅꯔꯛꯄꯅꯦꯕ꯫ ꯑꯃꯨꯕꯤ ꯑꯩ ꯏꯇꯤ ꯀꯪꯍꯟꯒꯦꯅ ꯑꯃꯁꯨ ꯐꯨꯖꯤꯜꯂꯛꯄꯅꯦ꯫ ꯗꯥ ꯕꯦꯝꯃꯅ ꯇꯤꯟ ꯀꯟꯅ ꯊꯤꯔꯤ꯫ ꯇꯤꯟ ꯍꯟꯇꯤꯡ ꯇꯧꯕ꯫ ꯇꯤꯟ ꯀꯟꯅ ꯊꯤꯔꯤ꯫ ꯀꯨꯏꯅ ꯊꯝꯕꯗꯤ ꯌꯥꯗꯕꯅꯦ, ꯇꯤꯟ ꯌꯥꯝ ꯆꯪꯒꯟꯕꯅꯦ꯫ ꯍꯧꯖꯤꯛꯀꯤ ꯑꯣꯏꯅꯗꯤ ꯇꯤꯟ ꯆꯪꯕ ꯁ꯭ꯇꯦꯖꯇꯤ ꯑꯣꯏꯗ꯭ꯔꯤ꯫ ꯕꯦꯝ, ꯑꯩꯈꯣꯏꯅ ꯍꯤꯟꯖꯥꯡ ꯊꯤꯔꯨꯒꯦ, ꯊꯨꯝꯃꯣꯛ ꯄꯨꯔꯒ ꯇꯞꯇꯥꯏ ꯍꯦꯛꯑꯒ ꯂꯥꯛꯀꯦ ꯃꯤꯒꯤ ꯍꯤꯡꯒꯣꯜꯗꯒꯤ꯫ ꯑꯃꯅꯤꯇꯪ ꯍꯦꯛꯀꯦꯅ ꯍꯥꯏꯒꯗꯕ ꯍꯥꯏꯕꯅ꯫ ꯑꯗꯣ ꯃꯣꯏ ꯊꯥꯖꯔꯅꯤꯗꯅ꯫ ꯑꯗꯨꯒ ꯂꯣꯏ ꯍꯦꯛꯇꯣꯛꯑ ꯂꯥꯛꯀꯦ꯫ ꯑꯗꯣ ꯑꯩꯈꯣꯏꯗꯤ ꯈꯪꯗꯦ꯫ ꯁꯧꯒ꯭ꯔꯤ ꯍꯦꯛꯎꯒꯦ꯫ ꯑꯗꯨꯒ ꯅꯄꯥꯛꯄꯤ ꯁꯧꯒ꯭ꯔꯤꯗ ꯍꯥꯞꯅꯕ ꯀꯔꯤ ꯀꯔꯥ ꯈꯔꯒ, ꯑꯦꯛꯁꯇ꯭ꯔꯥ ꯈꯔꯒ ꯃꯜꯂꯛꯀꯦ ꯇꯧꯕ꯫ ꯋꯥꯍꯩꯗꯅ ꯁꯧꯒ꯭ꯔꯤ ꯍꯦꯛꯀꯦ, ꯑꯗꯨꯒ ꯂꯩꯔꯝꯕꯈꯩ ꯂꯣꯏ ꯍꯦꯛꯇꯣꯔꯛꯀꯦ꯫ ꯆꯦꯆꯦꯅ ꯅꯥꯎꯕ ꯌꯧꯔꯦ꯫ ꯇꯨꯃꯤꯟꯅ ꯆꯠꯂꯣ, ꯃꯈꯣꯟ ꯊꯣꯛꯍꯟꯒꯅꯨ꯫ ꯍꯣꯏ, ꯃꯤ ꯇꯥꯅꯤ꯫ ꯃꯤ ꯇꯥꯅꯤ꯫ ꯑꯗꯣ ꯃꯣꯏꯒꯤ ꯍꯩꯅꯧ ꯈꯨꯄꯥꯟꯁꯤꯅ ꯑꯃꯨꯛ꯫ ꯈꯣꯡꯅꯦꯝꯅꯦꯕꯀꯣ꯫ ꯑꯗꯨꯒ ꯍꯩꯅꯧꯗꯤ ꯌꯦꯡꯉꯨ ꯈꯨꯆꯥꯎꯗꯣ꯫ ꯍꯩꯅꯧꯗꯣ ꯃꯌꯥꯝ ꯄꯥꯜꯂꯝꯕꯅꯦ, ꯍꯦꯛꯈ꯭ꯔꯕ ꯃꯥꯜꯂꯦ꯫ ꯃꯣꯏꯗꯤ ꯆꯥꯊꯣꯛꯈ꯭ꯔꯕ ꯃꯥꯜꯂꯦ꯫ ꯃꯥꯏꯔꯦꯟ, ꯃꯥꯏꯔꯦꯟ꯫ ꯑꯗꯨꯁꯨ ꯂꯩꯔꯦ꯫ ꯃꯁꯤꯡ ꯊꯤꯔꯝꯒꯅꯨꯀꯣ, ꯍꯣꯔꯦꯟ ꯑꯍꯤꯡ ꯂꯥꯛꯀꯦ꯫ ꯁꯤꯗ ꯄꯨꯄꯨ ꯃꯥꯏꯔꯦꯟ ꯂꯩꯔꯦ꯫ ꯍꯩꯅꯧ, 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 ꯍꯩꯅꯧ꯫ ꯄꯥꯡꯂꯦꯝꯕꯤꯅ ꯏꯟꯁꯄꯦꯛꯁꯟ ꯇꯧꯔꯤ꯫ ꯃꯣꯏ ꯃꯤꯊ꯭ꯔꯨꯕꯤ ꯁꯤꯔ ꯂꯩꯔꯝꯃꯦ꯫ ꯃꯤꯊ꯭ꯔꯨꯕꯤꯁꯦ ꯀꯥꯏꯗꯥꯏꯗꯅꯣ ꯈꯪꯗ꯭ꯔꯦ ꯀꯦꯃꯦꯔꯥꯃꯦꯟ, ꯑꯗꯨꯅ ꯎꯠꯂꯔꯣꯏꯒꯦ꯫ ꯍꯩꯅꯧꯗꯤ ꯁꯤꯗꯁꯨ ꯑꯃ ꯂꯩꯔꯦ꯫ ꯍꯩꯅꯧꯅ ꯐꯖꯅ welcome ꯇꯧꯕꯅꯦ ꯃꯣꯏꯒꯤ ꯊꯣꯡꯒꯥꯟꯁꯦ꯫ ꯎꯔꯨꯝ ꯁꯨꯝꯆꯤꯠꯁꯨ ꯊꯥꯏ ꯃꯣꯏꯗꯤ꯫ ꯑꯗꯨ ꯁꯨꯃꯥꯏꯅ ꯐ꯭ꯂꯥꯋꯔꯅꯤꯀꯣ꯫ ꯍꯥꯏꯅ ꯁꯤꯗꯁꯨ ꯂꯩꯔꯦ꯫ ꯆꯔꯔꯔꯔ꯫ ꯑꯗꯨ ꯀꯩꯅꯣꯝꯁꯨ ꯁꯤꯗꯁꯨ ꯂꯩꯔꯦ꯫ ꯁꯪꯉꯒ ꯆꯥꯕ ꯊꯨꯝꯕꯅꯦ ꯁꯤꯁꯦ, ꯍꯥꯏꯖꯟꯅꯕ ꯅꯠꯇꯦ ꯁꯤꯁꯦ꯫ ꯏꯅꯥꯎꯅ ꯑꯩꯒꯤ ꯉꯥꯛꯇꯅꯦ꯫ ꯏꯁꯩꯒ ꯍꯥꯞꯄꯤ꯫ ꯍꯦꯔꯣꯅꯤꯅꯦ꯫ ꯕꯦꯛꯒ꯭ꯔꯥꯎꯟ ꯃ꯭ꯌꯨꯖꯤꯛꯀ ꯍꯥꯞꯄꯤ꯫ ꯃꯀꯥ ꯈꯨꯄꯥꯛꯁꯦ꯫ ꯏꯟꯖꯥꯡ ꯅꯥꯄꯤꯒ ꯃꯌꯥꯝ ꯊꯥꯕ ꯑꯣꯏꯔꯗꯤ ꯋꯥꯡꯂꯦꯝꯕꯤꯗ ꯈꯪꯍꯜꯂꯨꯅꯨꯀꯣ, ꯃꯥꯗꯤ ꯕꯦꯔꯥꯅꯦ꯫ ꯁꯟꯊꯤ ꯍꯥꯞꯄꯦ, ꯃꯀꯥꯁꯦ ꯈꯨꯐ ꯑꯃ꯫ ꯁꯟꯊꯤꯒꯤ ꯄꯥꯋꯔ꯫ ꯁꯟꯊꯤꯒꯤ ꯄꯥꯋꯔ꯫ ꯂꯥꯛꯑꯣ꯫ ꯄꯥꯋꯔ ꯑꯣꯐ ꯁꯟꯊꯤ꯫ ꯑꯐꯪꯕ ꯅꯠꯇꯦ, ꯑꯎꯕꯅꯤ ꯑꯩꯈꯣꯏꯗꯤ꯫ ꯎꯄꯥꯟꯁꯦ꯫ ꯃꯥꯗꯤ ꯃꯆꯥ ꯌꯥꯝ ꯄꯣꯛꯑꯦ꯫ ꯋꯥꯡꯂꯦꯝꯕꯤꯒꯤ ꯐꯦꯚꯣꯔꯥꯏꯠ꯫ ꯋꯥꯡꯂꯦꯝꯕꯤ ꯍꯔꯥꯎꯔꯦ, ꯅꯣꯛꯑꯦ ꯇꯨ, ꯍꯥ꯫ ꯑꯗꯣ ꯑꯩꯈꯣꯏꯒꯤꯗꯒꯤ ꯍꯦꯛꯆꯕꯅꯗꯤ ꯍꯦꯟꯅ ꯅꯨꯡꯉꯥꯏꯌꯦ, ꯑꯩꯈꯣꯏꯒꯤ ꯊꯥꯐꯝ ꯂꯩꯇꯕꯒꯤ꯫ ꯑꯗꯣ ꯍꯧꯖꯤꯛꯇꯤ ꯊꯥꯔꯅꯤ ꯌꯨꯝ ꯂꯣꯏꯔꯗꯤ꯫ ꯑꯩꯒꯤ ꯃꯁꯝꯒ ꯃꯥꯟꯅꯒꯗꯕꯤ ꯅꯪ ꯀꯩꯅꯣ ꯂꯣꯏ ꯈꯨꯏꯔꯝꯃꯤꯁꯦ? ꯌꯥꯔꯔꯣꯏ꯫ ꯑꯩ ꯋꯥꯈꯜ ꯅꯨꯡꯉꯥꯏꯍꯟꯗ꯭ꯔꯦ ꯅꯪ ꯑꯃꯨꯛ꯫ ꯖꯦꯅꯤ! ꯑꯦ, ꯁꯣꯝꯗ ꯅꯠꯇ꯭ꯔꯣ? ꯑꯁꯣꯝꯗꯒꯤ ꯑꯣꯏꯅ ꯍꯦꯛꯀꯦ ꯍꯥꯏꯔꯣ? ꯃꯌꯥꯡ ꯃꯇꯣꯟ ꯍꯦꯛꯄ ꯆꯠꯈ꯭ꯔꯦ꯫ ꯑꯩ ꯋꯥ ꯁꯤꯔꯦ꯫ ꯑꯩꯗꯤ ꯄꯪꯕꯅꯤꯅ ꯆꯣꯠꯄꯗ ꯆꯠꯂꯦ꯫ ꯃꯌꯥꯡ ꯃꯇꯣꯟ, ꯃꯌꯥꯡ ꯃꯇꯣꯟꯁꯨ ꯂꯩꯔꯦ꯫ ꯍꯩꯅꯧꯁꯨ ꯂꯩꯔꯦ꯫ ꯊꯥꯡꯖꯤꯡ ꯃꯣꯔꯣꯛ ꯃꯦꯠꯄꯗ ꯍꯥꯞꯅꯕ꯫ ꯊꯥꯡꯖꯤꯡ ꯃꯣꯔꯣꯛ ꯃꯦꯠꯄꯗ꯫ ꯍꯩꯅꯧꯗꯣ, ꯍꯩꯅꯧꯗꯣ꯫ ꯇꯦꯅꯦ, ꯇꯦꯅꯦꯅꯦꯅꯦꯅꯦ꯫ ꯑꯅꯤ ꯄꯥꯜꯂꯦ ꯁꯣꯝꯗ, ꯑꯃ ꯁꯣꯝꯒꯤꯗꯨꯗꯤ ꯅꯪꯍꯧꯗ꯭ꯔꯦ, ꯀꯅꯥ ꯍꯦꯛꯈ꯭ꯔꯕ? ꯍꯨꯔꯥꯟꯕ꯫ ꯑꯩ ꯄꯥꯝꯃꯨꯏꯌꯦ꯫ ꯆꯥꯛꯇꯔꯝꯕ꯫ ꯍꯥꯏꯗꯤ ꯃꯥꯏ ꯕ꯭ꯂꯁꯇꯣ ꯌꯦꯡꯉꯣ, ꯕꯦꯝꯃ꯫ ꯃꯥꯏ ꯕ꯭ꯂꯁꯇꯣ ꯑꯗꯨꯅꯦ ꯍꯥꯏꯁꯦ꯫ ꯅꯉꯣꯟꯗꯩ ꯃꯥꯅ ꯍꯦꯟꯅ ꯐꯖꯈ꯭ꯔꯦ꯫ ꯃꯦꯀꯞ ꯌꯥꯝ ꯍꯩꯇ꯭ꯔꯣ ꯃꯥꯗꯣ? ꯕ꯭ꯂꯁꯇꯣ ꯌꯥꯝ ꯐꯖꯩ꯫ ꯅꯪꯗꯤ ꯍꯩꯇꯕꯗꯨ꯫ ꯑꯩꯗꯤ ꯕ꯭ꯂꯁ ꯍꯥꯞꯄꯦ꯫ ꯆꯥ꯫ ꯐꯖꯩꯅꯦ꯫ ꯑꯣꯏꯅꯥꯅ ꯄꯤꯔꯦꯀꯣ꯫ ꯃꯦꯀꯞ ꯌꯥꯝ ꯍꯩꯌꯦ꯫ ꯑꯩꯒꯤ ꯊꯃꯣꯏꯒꯤꯅꯤ꯫ ꯐꯖ꯫ ꯐꯖꯅ ꯊꯝꯃꯨꯀꯣ, ꯑꯩꯒꯤ ꯊꯃꯣꯏꯒꯤ꯫ ꯑꯣꯔꯦꯟꯖꯀ ꯔꯦꯗ ꯑꯣꯏ ꯀꯩ ꯑꯣꯏ ꯇꯧꯕꯁꯤꯒ ꯆꯥꯟꯅꯩꯀꯣ꯫ ꯗ꯭ꯔꯦꯁ ꯃꯆꯨꯗꯁꯨ ꯐꯖꯗꯧ ꯃꯥꯜꯂꯦ꯫ ꯆꯩꯁꯦ ꯌꯥꯝ ꯆꯥꯎ꯫ ꯊꯦꯡꯕꯗ ꯀꯦꯜꯂꯛꯇꯧ ꯃꯥꯜꯂꯦ꯫ ꯆꯩꯁꯦ ꯃꯄꯨꯟꯁꯤꯁꯦ ꯂꯣꯏꯗ꯭ꯔꯣꯕꯅꯤꯀꯣ ꯇꯧꯕꯤꯔꯤꯁꯦ꯫ ꯆꯩꯁꯦ ꯌꯦꯡꯉꯣ꯫ ꯀꯗ꯭ꯔꯛ ꯀꯗ꯭ꯔꯛꯀ ꯂꯥꯎꯋꯦ꯫ ꯅꯍꯣꯏ ꯏꯟꯗꯣꯝꯆꯥꯅ ꯑꯩꯒ ꯋꯥꯡ ꯃꯥꯟꯅꯕ ꯈꯣꯡꯗ꯭ꯔꯨꯝ ꯑꯃ ꯍꯥꯞꯄꯤꯔꯛꯑꯦ꯫ ꯕꯦꯝꯃ ꯑꯩꯈꯣꯏꯒ ꯌꯦꯟꯅꯍꯧꯔꯅꯤ꯫ ꯍꯔꯥꯎꯔꯦ꯫ ꯆꯣꯡꯉꯨꯅꯦ, ꯆꯣꯡꯉꯨ, ꯆꯣꯡꯉꯨ꯫ ꯆꯝꯄꯦꯔꯥ ꯂꯩꯔꯦ, ꯇꯤꯟ ꯂꯩꯔꯝꯃꯦ ꯍꯥꯏꯕꯗꯒꯤ ꯄꯨꯁ ꯇꯧꯈ꯭ꯔꯦ꯫ ꯕꯦꯕꯤ, ꯁꯤꯗ ꯁꯥꯏꯠ ꯇꯧ꯫ ꯅꯣꯕꯥꯞꯁꯨ ꯄꯥꯜꯂꯦ꯫ ꯍꯥꯎꯕ꯭ꯔꯣ ꯅꯣꯏ ꯅꯣꯕꯥꯞꯁꯦ? ꯑꯁꯤ ꯑꯍꯥꯟꯕꯅꯦ ꯍꯥꯏꯕ꯫ ꯑꯍꯥꯟꯕꯅꯦ? ꯍꯥꯎꯔꯝꯅꯤ ꯑꯗꯨꯗꯤ꯫ ꯑꯗꯨꯗꯤ ꯑꯩ ꯇꯦꯁ ꯇꯧꯕ ꯌꯥꯎꯒꯅꯤ꯫ ꯏꯁ, ꯌꯥꯎꯍꯜꯂꯨ꯫ ꯌꯥꯎꯒꯅꯤ꯫ ꯑꯩꯒꯤꯅꯤ꯫ ꯑꯩ ꯌꯥꯎꯒꯅꯤ꯫ ꯑꯩꯒꯤꯅꯤ꯫ ꯑꯩ ꯇꯦꯁ ꯇꯧꯕ ꯌꯥꯎꯒꯅꯤ꯫ ꯌꯥꯎꯍꯜꯂꯨ꯫ ꯑꯩꯒꯤꯅꯤ꯫ ꯍꯣꯔꯦꯟ ꯆꯥꯊꯣꯛꯇꯣꯏꯅꯤ꯫ ꯏꯟꯖꯥꯡ ꯍꯦꯛꯄ ꯂꯥꯛꯄꯗ ꯆꯥꯛ ꯇꯣꯛꯑꯒ ꯆꯥꯅꯤꯡꯉꯥꯏ ꯍꯩꯁꯤ ꯌꯦꯡꯉꯨ꯫ ꯋꯥꯡꯂꯦꯝꯕꯤꯒꯤ ꯑꯪꯀꯜꯁꯤꯗꯤꯀꯣ ꯕꯦꯔꯥꯅꯤ꯫ ꯅꯪꯅ ꯍꯦꯛꯑꯒ꯫ ꯑꯩ ꯅꯪ ꯉꯟꯅ ꯉꯟꯅ ꯀꯩꯝ ꯍꯥꯏꯗꯕꯗꯨꯗ ꯇꯧꯔꯣꯏꯅ ꯈꯜꯂꯨꯕ꯫ ꯑꯗꯨꯅ ꯁꯤ ꯃꯌꯥꯝ ꯆꯥꯔꯗꯤ꯫ ꯑꯩ ꯍꯔꯥꯎꯔꯦ꯫ ꯑꯩꯈꯣꯏ ꯁꯤ ꯃꯌꯥꯝ ꯆꯥꯔꯦ, ꯍꯥꯔꯠꯀ ꯂꯣꯏ ꯐꯔꯅꯤ꯫ ꯍꯩꯅꯧꯁꯦ ꯍꯥꯔꯠ ꯌꯥꯝ ꯐꯩ, ꯍꯥꯔꯠꯀ ꯂꯣꯏ ꯐꯔꯅꯤ꯫ ꯌꯨꯝ ꯌꯧꯅꯕ ꯆꯠꯂꯁꯤꯀꯣ ꯑꯗꯨꯗꯤ꯫ ꯄꯜꯂꯔꯣꯏꯁꯦ꯫ ꯌꯨꯝ ꯌꯧꯅꯕ ꯈꯣꯡꯁꯥꯜꯂꯁꯦ꯫ ꯑꯩꯈꯣꯏ ꯃꯌꯥꯝ ꯄꯨꯜꯂꯒ ꯍꯤꯟꯖꯥꯡ ꯁꯦꯝꯃꯤ꯫ ꯁꯧꯒ꯭ꯔꯤ ꯃꯟꯕꯅ ꯃꯟꯕ, ꯆꯦꯡꯒꯨꯝ ꯁꯦꯝꯕꯅ ꯁꯦꯝꯕ꯫ ꯋꯥꯡꯂꯦꯝꯕꯤ ꯄ꯭ꯔꯣꯅ ꯍꯧꯖꯤꯛ ꯁꯧꯒ꯭ꯔꯤ ꯁꯦꯝꯕ ꯂꯣꯏꯁꯤꯟꯈ꯭ꯔꯦ꯫ ꯑꯗꯨ ꯃꯥꯗꯤ ꯄ꯭ꯔꯣꯅꯦ꯫ ꯑꯗꯨꯒ ꯑꯩꯈꯣꯏ ꯍꯩꯅꯧ ꯐꯖꯕꯗꯨꯁꯨ ꯂꯩꯔꯦꯀꯣ꯫ ꯑꯃꯨꯛꯀ ꯎꯠꯂꯝꯒꯦ꯫ ꯑꯃꯨꯛꯀ ꯌꯥꯝ ꯎꯠꯂꯝꯒꯦ꯫ ꯎꯠꯆꯅꯤꯡꯉꯤ꯫ ꯑꯃꯨꯛꯀ ꯇꯨ꯫ ꯑꯗꯨꯒ ꯁꯣꯝꯗꯅ ꯑꯩꯈꯣꯏ ꯆꯦꯅꯥꯎꯁꯦ ꯆꯥꯏꯅꯥ ꯑꯃꯨꯛ ꯑꯣꯟꯈ꯭ꯔꯦꯀꯣ꯫ ꯀꯩꯅꯣ ꯀꯟꯅ ꯆꯥꯕꯤ꯫ ꯀꯔꯤꯕ ꯁꯤ ꯃꯃꯤꯡ? ꯆꯦꯡꯒꯨꯝ꯫ Look na, the sky is so beautiful and us also so beautiful. ꯆꯨꯅꯤꯡꯈꯣꯛꯁꯦ ꯄꯤꯔꯨꯞꯁꯨ ꯍꯧꯔꯦ, ꯄꯤꯔꯨꯞꯁꯨ ꯌꯥꯝ ꯀꯩꯅꯣ ꯄꯥꯜꯂꯦ꯫ ꯈꯪꯗꯦ꯫ ꯁꯨꯃꯥꯏꯅ ꯊꯠꯂꯛꯑꯒꯦꯀꯣ꯫ ꯂꯣꯏ ꯊꯥꯗꯠꯂꯣ꯫ ꯄꯤꯔꯨꯞꯁꯨ ꯌꯥꯝ ꯑꯩꯈꯣꯏ ꯃꯥꯒꯤꯅꯦ, ꯄꯥꯜꯂꯦ꯫ ꯃꯋꯥ ꯂꯧꯗꯦ꯫ ꯖꯪꯒꯜꯗꯅꯦ ꯆꯪꯉꯤꯁꯦ꯫ ꯆꯦꯅꯥꯎꯅ꯫ ꯅꯥꯄꯤ ꯀꯩꯁꯨ ꯁꯣꯡꯗꯦꯕꯀꯣ꯫ ꯑꯩꯈꯣꯏ ꯕꯥꯒꯤ ꯒ꯭ꯔꯤꯟ ꯍꯥꯎꯁꯇꯤ ꯅꯠꯇꯦꯀꯣ, ꯄꯤꯡ ꯁ꯭ꯀꯥꯏ ꯕ꯭ꯂꯨ ꯍꯥꯎꯁꯅꯤ꯫ ꯍꯦꯛꯈ꯭ꯔꯣ꯫ ꯃꯣꯔꯣꯛꯇꯤ ꯁꯥꯕ꯭ꯔꯥ ꯌꯥꯝꯅ? ꯎ ꯃꯣꯔꯣꯛꯇꯤ ꯈꯪꯗꯦꯗ, ꯑꯃꯨꯛꯁꯨ ꯁꯥꯏ, ꯑꯃꯨꯛꯁꯨ ꯁꯥꯗꯦ꯫ ꯉꯥꯎꯋꯦ ꯃꯣꯏ꯫ ꯑꯉꯥꯡꯕꯒꯤꯁꯦ ꯇꯣꯔꯛꯑꯒꯦ꯫ ꯁꯤ ꯆꯥꯎꯕ ꯋꯥꯠꯂꯤ꯫ ꯀꯩꯅꯣ, ꯁꯧꯒ꯭ꯔꯤꯁꯨ ꯂꯣꯏꯁꯤꯜꯂꯦ꯫ ꯁꯧꯒ꯭ꯔꯤ ꯂꯣꯏꯔꯦ꯫ ꯍꯣꯏ, ꯃꯅꯤꯟꯅ ꯌꯥꯗ꯭ꯔꯦ꯫ ꯆꯦꯐ꯫ ꯁꯤ ꯂꯣꯏꯔꯦ ꯉꯧꯅꯉꯥꯏ꯫ ꯑꯗꯨꯒ ꯋꯥꯔꯦꯝꯕꯤꯅ ꯁꯣ ꯑꯣꯐ ꯇꯧꯗꯣꯔꯦ ꯑꯃ꯫ ꯁꯣ ꯑꯣꯐ꯫ ꯁꯣ ꯑꯣꯐ ꯇꯧꯔꯦꯀꯣ ꯃꯌꯥꯝ꯫ ꯑꯩꯈꯣꯏꯒꯤ ꯊꯥꯡꯖꯤꯡꯒꯤ ꯁ꯭ꯄꯦꯁꯦꯂꯤꯁ꯫ ꯁ꯭ꯄꯦꯁꯦꯂꯤꯁ꯫ ꯊꯤꯜꯂꯒ ꯏ ꯊꯣꯛꯀꯅꯨꯀꯣ꯫ ꯑꯉꯥꯡ ꯑꯣꯏꯅ ꯂꯣꯡꯕ ꯃꯥꯟꯕ ꯃꯁꯛꯇꯣ꯫ ꯖꯤꯖꯦ, ꯑꯩꯅ ꯀꯧꯕꯗꯤ ꯈꯨꯝꯕꯤꯗꯦꯀꯣ ꯃꯤꯗꯤ꯫ ꯃꯤꯗꯤ ꯄꯣꯡꯉꯤꯀꯣ꯫ ꯇꯣꯛꯑꯒꯦ ꯑꯗꯨꯗꯤ꯫ ꯅꯪ ꯁꯛ ꯐꯖꯕ꯭ꯔꯥ ꯍꯥꯏꯔꯣ? ꯅꯪ ꯁꯛ ꯐꯖꯕ꯭ꯔꯥ? ꯇꯨꯝꯃꯣ ꯌꯥꯔꯦ ꯑꯗꯨꯗꯤ, ꯈꯨꯝꯃꯛꯑꯔꯣꯏ꯫ ꯈꯪꯉꯦ ꯑꯩꯅ ꯅꯪ꯫ ꯌꯥꯝ ꯋꯥ ꯃꯥꯜꯂꯦ꯫ ꯊꯥꯎ ꯁꯥꯕꯤ ꯍꯧꯔꯦ꯫ ꯊꯥꯎ ꯁꯥꯕꯤ ꯇꯧꯔꯦ꯫ ꯑꯩꯈꯣꯏ ꯆꯦꯐꯅ ꯍꯧꯖꯤꯛ ꯀꯩꯅꯣ ꯇꯧꯖꯔꯛꯑꯅꯤ, ꯉꯧꯖꯕ ꯍꯧꯖꯤꯜꯂꯛꯑꯅꯤ꯫ ꯌꯥꯝꯅ ꯀꯥꯟꯅꯔꯕ ꯑꯗꯨꯒꯨꯝꯂꯕ ꯁꯛꯍꯦꯜꯂꯕꯤ, ꯁꯛꯍꯦꯜꯂꯕꯤ ꯋꯥꯡꯔꯦꯝꯕꯤ ꯍꯥꯏꯒꯦ ꯇꯧꯕꯅꯤꯀꯣ ꯑꯩ ꯍꯧꯖꯤꯛꯀꯤꯗꯣ꯫ ꯆꯥꯛ ꯂꯥꯝꯃꯛꯄꯗꯒꯤ ꯍꯧꯖꯤꯛ ꯁꯤ ꯑꯣꯏꯅ ꯆꯥꯔꯦ꯫ ꯍꯥꯎꯋꯦ, ꯍꯥꯎꯋꯦ꯫ ꯑꯩꯒꯤ ꯊꯋꯥꯏ ꯑꯣꯏꯔꯤꯕꯤ ꯊꯕꯥꯛ꯫ ꯃꯨꯊꯠꯂꯒꯦ꯫ ꯃꯣꯔꯣꯛ ꯃꯦꯠꯄꯤ ꯇꯧꯗꯣꯔꯦ ꯍꯦꯔꯣꯅꯤ ꯋꯥꯡꯂꯦꯝꯕꯤꯅ꯫ ꯊꯥꯡꯖꯤꯡ ꯁꯤꯡꯖꯨ ꯍꯥꯏꯗꯣꯏꯔꯥ, ꯃꯣꯔꯣꯛ ꯃꯦꯠꯄꯤ ꯇꯧꯗꯣꯔꯦ꯫ ꯆꯞ ꯃꯥꯟꯅꯗ꯭ꯔꯣ? ꯃꯔꯣꯏ ꯃꯔꯥꯡ ꯁꯨꯔꯕꯅꯤꯅ ꯍꯥꯎꯗꯣꯏꯅꯤ꯫ ꯋꯥꯡꯂꯦꯝꯕꯤꯅ ꯍꯥꯎꯔꯅꯤ ꯍꯥꯏ, ꯍꯥꯎꯇ꯭ꯔꯗꯤ ꯐꯨꯗꯠꯀꯦ꯫ ꯈꯪꯒꯅꯤ꯫ ꯍꯥꯎꯇꯦ ꯍꯥꯏꯔꯅ ꯚꯤꯗꯤꯑꯣꯗ ꯍꯥꯞꯄꯔꯣꯏ꯫ ꯑꯩꯈꯣꯏ ꯃꯥꯁꯦ ꯃꯤꯒ ꯃꯥꯟꯗꯦ, ꯌꯦꯡꯉꯣ ꯁꯛꯁꯤꯒ꯫ ꯑꯩ ꯃꯤꯠꯁꯦ ꯇꯨꯝꯅꯤꯡꯉꯦ꯫ ꯃꯤꯠꯁꯦ ꯇꯨꯝꯅꯤꯡꯉꯦ꯫ ꯉꯔꯥꯡ 12 ꯍꯦꯜꯂꯦ꯫ ꯐꯣꯟ ꯌꯦꯡꯉꯦ꯫ ꯂꯣꯏ ꯆꯥꯖꯁꯅꯤ, ꯍꯥꯞꯆꯤꯟ꯫ ꯁꯤꯗ ꯂꯩꯖꯔꯦ ꯉꯁꯤꯒꯤ ꯁ꯭ꯄꯦꯁꯦꯜ꯫ ꯉꯥꯅꯨ ꯉꯧꯕ꯫ ꯉꯥꯅꯨ ꯉꯧꯕ ꯃꯥꯟꯗ꯭ꯔꯣ? ꯑꯗꯨꯒ ꯆꯦꯡꯒꯨꯝꯁꯦ ꯃꯨꯁꯤꯟꯒ ꯃꯨꯔꯒ ꯉꯥꯅꯨ ꯉꯧꯕ ꯃꯥꯟꯕꯨꯗꯤ ꯃꯥꯜꯂꯦ꯫ ꯑꯗꯨꯒ ꯁꯤꯗ ꯂꯩꯔꯦ ꯊꯥꯡꯖꯤꯡ, ꯑꯗꯨꯒ ꯁꯤ ꯀꯩꯅꯣ? ꯊꯔꯣꯏ꯫ ꯑꯗꯨꯒ ꯁꯤꯗꯤ ꯍꯋꯥꯏ ꯑꯁꯥꯡꯕꯤ ꯊꯣꯡꯕ ꯂꯩꯔꯦ, ꯁꯤꯗ ꯆꯝꯐꯨꯠ ꯑꯉꯥꯟꯕ ꯂꯩꯔꯦ, ꯑꯗꯨꯒ ꯁꯧꯒ꯭ꯔꯤ, ꯁꯤ ꯀꯩ ꯀꯩꯅꯣ ꯃꯈꯜ ꯃꯈꯜ, ꯉꯥꯅꯝ, ꯑꯗꯒꯤ ꯎꯁꯣꯏ ꯀꯥꯡꯁꯨ, ꯎꯁꯣꯏ ꯀꯥꯡꯁꯨ ꯈꯨꯌꯥꯝꯁꯤꯗꯤ꯫ ꯏꯁꯤꯡ꯫ ꯑꯗꯒꯤ ꯁꯤꯗ ꯂꯩꯔꯦ ꯂꯥꯏꯒꯤ ꯆꯥꯛ꯫ ꯑꯗꯣ ꯍꯧꯖꯤꯛ ꯑꯩꯈꯣꯏ ꯆꯥꯕ ꯍꯧꯖꯤꯜꯂꯛꯑꯒꯦ꯫ ꯋꯥꯅ ꯆꯤꯡꯗ ꯆꯠꯂꯒ ꯑꯩꯈꯣꯏꯅ ꯍꯦꯛꯆꯔꯨꯕ ꯉꯝꯗ꯭ꯔꯕ ꯀꯩꯅꯣꯗꯨꯅꯦ, ꯃꯊꯦꯜꯗꯨꯅꯦ꯫ ꯁꯤ ꯐꯥꯔꯁ ꯇꯥꯏꯝ ꯑꯣꯏꯅ ꯆꯥꯕ ꯌꯥꯎꯕ ꯃꯤꯁꯤꯡ ꯇꯦꯁ ꯇꯧꯔꯣ ꯍꯥꯏꯔꯛꯑꯣ, ꯃꯍꯥꯎ ꯍꯥꯏꯔꯛꯑꯣ ꯑꯝꯇ꯫ ꯆꯥꯔꯣ꯫ ꯃꯍꯥꯎ ꯀꯃꯥꯏꯅ ꯇꯧꯒꯦ ꯍꯥꯏꯔꯛꯑꯣ꯫ ꯕꯤꯃꯣꯂꯥ, ꯅꯪꯗꯤ? ꯍꯥꯎꯋꯦꯀꯣ꯫ ꯕꯤꯃꯣꯂꯥ, ꯅꯪꯗꯤ? ꯃꯍꯥꯎꯁꯦ ꯀꯃꯥꯏꯅ ꯗꯦꯁꯀ꯭ꯔꯥꯏꯕ ꯇꯧꯔꯒꯗꯤ ꯀꯔꯤ ꯃꯍꯥꯎ ꯃꯥꯜꯂꯤ ꯍꯥꯏꯕ ꯌꯥꯏ? ꯆꯦꯡꯒꯨꯝ꯫ ꯆꯦꯡꯒꯨꯝ꯫ ꯆꯦꯡꯒꯨꯝ ꯑꯣꯏꯔꯁꯨ ꯈꯤꯇꯪꯗꯤ ꯇꯣꯡꯉꯥꯜꯂꯦ, ꯑꯗꯣ ꯃꯍꯥꯎꯁꯤ ꯈꯤꯇꯪ, ꯆꯦꯡꯒꯨꯝ ꯑꯃꯅ ꯑꯩꯈꯣꯏꯅ ꯆꯥꯕ ꯆꯦꯡꯒꯨꯝ ꯀꯃꯟ ꯑꯣꯏꯔꯤꯕ ꯅꯥꯔꯤꯟ ꯆꯦꯡꯒꯨꯝ ꯑꯗꯨꯗꯨꯒꯤ ꯃꯍꯥꯎꯗꯤ ꯅꯠꯇꯦ ꯑꯗꯨ꯫ ꯅꯠꯇꯦ꯫ ꯎꯆꯤ ꯑꯉꯧꯕ ꯍꯥꯎꯕ꯭ꯔꯣ? ꯎꯆꯤ ꯑꯃꯨꯕ ꯂꯩꯔꯦ, ꯎꯆꯤ ꯑꯉꯧꯕ ꯂꯩꯔꯦ꯫ ꯌꯥꯝ ꯁꯥꯡꯅ ꯍꯥꯏ꯫ ꯂꯩꯀꯥꯏꯁꯤꯗ ꯎꯆꯤ ꯑꯅꯤ ꯂꯩ꯫ ꯑꯁꯤꯅ ꯎꯆꯤ ꯑꯉꯧꯕ, ꯑꯩꯅ ꯎꯆꯤ ꯑꯃꯨꯕ꯫ ꯆꯥꯁꯜꯂꯣ, ꯆꯥꯁꯜꯂꯣ꯫ ꯑꯗꯨꯗꯤ ꯃꯌꯥꯝ, ꯑꯩꯈꯣꯏ ꯆꯦꯁꯨ ꯂꯥꯛꯑꯦ, ꯆꯥꯁꯜꯂꯛꯑꯒꯦ꯫ ꯑꯗꯣ ꯑꯩꯈꯣꯏ ꯗꯥ ꯂꯥꯛꯑꯝꯃꯤ꯫ ꯗꯥꯏꯒꯨꯝꯕ꯫ ꯑꯩꯈꯣꯏ ꯗꯥꯁꯨ ꯂꯥꯛꯑꯦ, ꯑꯩꯈꯣꯏ ꯗꯥ ꯎꯠꯂꯛꯈꯤꯒꯦ ꯃꯌꯥꯝ꯫ ꯑꯩꯈꯣꯏ ꯗꯥꯁꯨ ꯌꯧꯁꯜꯂꯛꯑꯦ꯫ ꯗꯨꯀꯥꯟ ꯁꯤꯟꯒꯗꯕꯅꯦꯕ ꯑꯩꯈꯣꯏ ꯆꯦꯅ꯫ ꯑꯗꯣ ꯁꯣꯝꯗ ꯚꯤꯗꯤꯑꯣꯒꯤ ꯁꯦꯝ ꯁꯥꯕ ꯀꯩꯗꯧꯕ ꯂꯣꯏꯗ꯭ꯔꯤꯌꯦꯅ ꯑꯣꯏꯅ ꯀꯧꯁꯜꯂꯕ꯫ ꯍꯥꯎꯕ꯭ꯔꯣ ꯗꯥ? ꯈꯨꯠꯂꯥꯏ ꯀꯣꯠꯅꯕ ꯌꯥꯝꯅꯤ꯫ ꯑꯩꯈꯣꯏꯗꯤ ꯁꯤꯅ ꯑꯗꯨꯝ ꯍꯥꯎꯔꯅꯤ꯫ ꯍꯥꯟꯅꯗꯩ ꯆꯥꯔꯛꯄꯅꯦ, ꯑꯗꯨꯝ ꯃꯍꯥꯎ ꯑꯗꯨꯝ ꯈꯪꯉꯦ, ꯑꯩꯈꯣꯏꯗꯤ ꯑꯗꯨꯝ ꯍꯥꯎ꯫ ꯑꯗꯣ ꯉꯁꯤꯒꯤ ꯑꯣꯏꯅ ꯍꯥꯎꯕ꯭ꯔꯥ ꯍꯪꯕꯅꯤꯗ꯫ ꯉꯁꯤ ꯑꯗꯨꯝ ꯍꯥꯎ꯫ ꯅꯨꯡꯇꯤꯒꯤ ꯑꯗꯨꯝ ꯍꯥꯎ꯫ ꯑꯗꯨꯗꯤ ꯃꯌꯥꯝ ꯆꯥꯛꯈꯨꯝꯗꯨ ꯆꯥꯎ ꯆꯥꯎ ꯆꯠꯂ ꯆꯥꯁꯟꯅꯔꯣꯀꯣ꯫ ꯑꯩꯁꯨ ꯑꯃꯨꯛ ꯆꯥꯁꯟꯈꯤꯒꯦ꯫ ꯐꯖꯃꯟꯈ꯭ꯔꯦ ꯁꯤꯗꯤ, ꯆꯥꯗꯧꯕꯕꯨ ꯄꯥꯝꯃꯨꯔꯦꯗ꯫ ꯁꯦ ꯕꯦꯝꯃ, ꯈꯥꯏꯔꯣ꯫ ꯕꯦꯝꯃꯅ ꯈꯥꯏꯗꯣꯔꯦ ꯍꯧꯖꯤꯛ꯫ ꯌꯦꯡꯒꯦ꯫ ꯋꯥ, ꯈꯨꯐꯖꯗꯤ ꯂꯣꯏꯔꯦ꯫ ꯌꯥꯝ ꯊꯨꯝꯕꯒꯨꯝꯕꯕꯨꯗꯤ ꯑꯣꯏꯗꯦ꯫ ꯆꯥꯡ ꯑꯃꯅꯦ꯫ ꯀꯦꯃꯦꯔꯥꯃꯦꯟ ꯇꯧꯔꯣ꯫ ꯑꯩꯁꯦ ꯆꯥꯔꯅꯤ꯫